ꯃꯣꯔꯅꯤꯡ ꯃꯌꯥꯝ ꯉꯁꯤꯁꯦ ꯑꯌꯨꯛꯀꯤ ꯄꯨꯡ 6 ꯇꯥꯔꯦꯕ ꯑꯗꯣ ꯅꯣꯡꯁꯦ ꯐꯖꯅ ꯂꯥꯛꯑꯦ. ꯍꯜꯂꯣ ꯑꯦꯚ꯭ꯔꯤꯋꯥꯟ, ꯍꯥꯏ ꯃꯌꯥꯝ. ꯑꯩ ꯉꯁꯤ ꯀꯨꯏꯔ ꯃꯇꯨꯡꯗ ꯚꯤꯗꯤꯑꯣꯁꯤ ꯅꯝꯃꯨꯗ꯭ꯔꯦꯕꯀꯣ. ꯑꯩ ꯈꯔꯅꯤ ꯅꯣꯡ ꯅꯤꯅꯤ ꯚꯤꯗꯤꯑꯣ ꯅꯝꯃꯨꯗ꯭ꯔꯦ. ꯀꯩꯒꯤꯅꯣ ꯍꯥꯏꯔꯗꯤ ꯑꯩ ꯌꯨꯝꯗ ꯈꯔ ꯄ꯭ꯔꯣꯕ꯭ꯂꯦꯝ ꯑꯣꯏꯕꯗꯨꯅ ꯑꯩ ꯚꯤꯗꯤꯑꯣ ꯅꯝꯗ꯭ꯔꯕꯅꯦꯕꯀꯣ. ꯑꯗꯨꯗꯣ ꯑꯀꯨꯃꯨ ꯍꯥꯏꯗꯤ ꯍꯧꯖꯤꯛ ꯀꯩ ꯍꯥꯏꯇꯥꯔꯦ, ꯍꯧꯖꯤꯛ ꯑꯗꯨꯝ ꯂꯦꯞꯇꯅ ꯑꯗꯨꯝ ꯚꯤꯗꯤꯑꯣꯁꯦ ꯊꯥꯒꯠꯆꯔꯛꯀꯦꯕꯀꯣ. ꯑꯩ ꯋꯥ ꯉꯥꯡꯕꯁꯦ ꯌꯥꯝ ꯍꯩꯇ꯭ꯔꯦ. ꯑꯗꯣ ꯍꯥꯏꯗꯤ ꯀꯩ ꯍꯥꯏꯅꯤ, ꯑꯁꯤꯒꯤ ꯃꯌꯥꯝ ꯉꯁꯤ ꯑꯩꯅ ꯆꯥꯗꯣꯏ ꯃꯊꯦꯜꯁꯦ ꯁꯤꯒ ꯂꯩꯔꯦꯕꯀꯣ. ꯑꯃꯅ ꯃꯌꯥꯟ ꯊꯣꯡꯕ, ꯑꯗꯨꯗꯒꯤ ꯌꯣꯡꯆꯥꯛꯀ ꯑꯂꯨꯒ ꯈꯥꯃꯦꯟ ꯑꯁꯤꯟꯕꯤꯒ ꯏꯔꯣꯟꯕ, ꯁꯤꯡꯖꯨ ꯑꯃ ꯂꯩꯔꯦ, ꯑꯣꯝꯂꯦꯠ ꯑꯃ ꯂꯩꯔꯦ, ꯑꯗꯨꯗꯒꯤ ꯕꯣꯔꯥ ꯑꯃ ꯂꯩꯔꯦꯀꯣ. ꯍꯥꯏꯗꯤ ꯀꯩꯅꯣꯒꯤ ꯃꯣꯔꯣꯛ ꯕꯣꯔꯥꯅꯦꯕꯀꯣ. ꯑꯗꯨꯗꯣ ꯁꯤꯒ ꯂꯩꯔꯦ ꯉꯁꯤꯒꯤ ꯃꯊꯦꯜꯁꯦ ꯑꯩꯅ ꯆꯥꯗꯣꯏꯁꯦ. ꯑꯗꯣ ꯃꯌꯥꯝ ꯆꯥꯕꯁꯦ ꯍꯧꯔꯛꯑꯒꯦ. ꯁꯤꯒꯩꯗꯤ ꯃꯇꯨꯡ ꯇꯥꯔꯛꯄꯗꯁꯨ ꯚꯤꯗꯤꯑꯣ ꯑꯗꯨꯝ ꯍꯥꯞꯆꯔꯛꯀꯅꯦꯕꯀꯣ. ꯑꯩꯁꯦ ꯍꯥꯏꯗꯤ ꯀꯩ ꯍꯥꯏꯇꯥꯔꯦ ꯈꯪꯗꯦ, ꯊꯕꯛꯁꯦ ꯍꯥꯏꯗꯤ ꯁꯤꯟꯕꯁꯦ ꯉꯝꯃꯛꯇꯕ. ꯑꯗꯨꯗꯨꯅ ꯑꯩ ꯚꯤꯗꯤꯑꯣ ꯅꯝꯃꯛꯇꯕꯅꯤ, ꯚꯤꯗꯤꯑꯣ ꯍꯥꯞꯄꯛꯇꯕꯅꯦꯕꯀꯣ. ꯃꯌꯥꯝꯗꯤ ꯂꯥꯟꯅ ꯈꯜꯂꯝꯒꯅꯦꯕ, ꯑꯩꯁꯦ ꯚꯤꯗꯤꯑꯣ ꯅꯝꯃꯨꯔꯒ ꯍꯥꯏꯗꯤ ꯑꯗꯨꯝ ꯇꯟꯅ ꯇꯣꯛꯏꯅꯤ, ꯑꯗꯨ ꯇꯧꯏꯅꯤ ꯂꯩꯗꯅꯀꯣ, ꯑꯗꯨꯃꯥꯏꯅ ꯈꯜꯂꯝꯒꯅꯤ. ꯑꯗꯨꯃꯥꯏꯅ ꯅꯠꯇꯦ, ꯑꯗꯨꯃꯥꯏꯅ ꯅꯠꯇꯦꯕ, ꯁꯨꯡꯅ ꯅꯠꯇꯦꯕ. ꯑꯗꯨꯗꯒꯤ ꯑꯩ ꯆꯥꯕ ꯍꯧꯔꯛꯑꯒꯦ. ꯑꯉꯥꯡꯁꯤꯡꯁꯦ ꯁ꯭ꯋꯥꯏꯗ ꯊꯝꯃꯒꯦꯀꯣ. ꯁ꯭ꯋꯥꯏꯗ ꯑꯃ ꯊꯝꯃꯒꯦ, ꯑꯃꯅ ꯁ꯭ꯋꯥꯏꯗ ꯊꯝꯃꯒꯦ ꯀꯣ. ꯁꯤꯡꯖꯨ ꯑꯃ ꯁꯤꯒ ꯂꯩꯔꯦꯅꯀꯣ. ꯑꯗꯣ ꯆꯥꯕ ꯍꯧꯔꯛꯑꯒꯦ ꯃꯌꯥꯝ. ꯑꯩ ꯆꯠꯊꯔꯛꯑꯒꯦ. ꯏꯔꯣꯟꯕ ꯍꯥꯟꯅ ꯆꯥꯈꯤꯒꯦ. ꯑꯩ ꯏꯔꯣꯟꯕꯁꯦ ꯐꯦꯚꯣꯔꯥꯏꯠꯅꯤ. ꯌꯣꯡꯆꯥꯛꯀ ꯑꯂꯨꯒ ꯏꯔꯣꯟꯕ. ꯍꯣꯏꯅꯦ ꯐꯖꯅ. ꯁꯤꯡꯖꯨꯒꯁꯨ ꯆꯥꯈꯤꯒꯦ. ꯍꯥꯎꯋꯦ ꯁꯤꯡꯖꯨꯁꯦ.
ꯉꯁꯤ ꯈꯨꯍꯥꯎꯁꯤꯗꯤ ꯂꯩꯇ꯭ꯔꯦꯕ.ꯐꯖꯅ ꯍꯥꯎꯋꯦ. ꯉꯁꯤ ꯏꯔꯣꯝꯕ ꯁꯤꯡꯖꯨꯁꯨ ꯐꯖꯅ ꯍꯥꯎꯋꯦ. Masih sejuk banget hawa. ꯑꯗꯨ ꯃꯌꯥꯝ ꯑꯩꯁꯦ ꯉꯁꯤ ꯆꯥꯕ ꯂꯣꯏꯔꯦ. ꯑꯩ ꯍꯧꯖꯤꯛ ꯆꯥꯕ ꯂꯣꯏꯔꯦꯕꯀꯣ. ꯆꯥꯕ ꯂꯣꯏꯖꯔꯦ. ꯑꯗꯨꯒ ꯃꯌꯥꯝꯅ ꯑꯩꯉꯣꯟꯗ ꯀꯃꯦꯟꯗ ꯃꯌꯥꯝ ꯍꯥꯏꯕꯤꯔꯛꯑꯦꯀꯣ, ꯑꯗꯨ ꯆꯥꯕꯤꯔꯣ ꯑꯗꯥ ꯆꯥꯕꯤꯔꯣ ꯍꯥꯏꯅ. ꯑꯩ ꯆꯥꯕꯗꯣ ꯌꯥꯝ ꯉꯝꯗꯕꯅꯤ. ꯍꯥꯏꯗꯤ ꯆꯥꯕꯗꯣ ꯑꯩꯅ ꯉꯝꯗꯗꯅ ꯆꯥꯔꯛꯇꯕꯅꯦꯕ. ꯉꯝꯗꯅ ꯆꯥꯔꯛꯇꯕꯅꯤ. ꯑꯗꯣ ꯑꯩꯅꯦ ꯁꯤ ꯍꯥꯏꯔꯒ ꯂꯣꯏꯁꯜꯂꯒꯦ. ꯃꯊꯪ ꯚꯤꯗꯤꯑꯣꯗ ꯑꯃꯨꯛ ꯊꯦꯡꯅꯔꯁꯤ ꯃꯌꯥꯝ. ꯕꯥꯏ ꯕꯥꯏ.